ꯂꯣ ꯑꯣꯐ ꯑꯦꯇ꯭ꯔꯦꯛꯁꯟꯒꯤ ꯚꯤꯗꯤꯑꯣ ꯑꯃꯒ ꯑꯩ ꯁꯤꯌꯔ ꯇꯧꯔꯛꯀꯦꯀꯣ꯫ ꯁꯤꯁꯦ ꯑꯩꯈꯣꯏꯅ ꯃꯅꯤꯒ ꯔꯤꯂꯦꯇꯦꯠ ꯑꯣꯏꯅꯅꯤꯀꯣ ꯁꯤꯒꯤ ꯄꯣꯠꯁꯦ꯫ ꯑꯗꯣ ꯑꯩꯈꯣꯏꯅ ꯁꯤꯗ ꯁꯤꯖꯤꯟꯅꯒꯗꯕꯁꯦ ꯆꯦꯛꯕꯨꯛ ꯁꯤꯖꯤꯟꯅꯒꯗꯕꯅꯤꯀꯣ꯫ ꯁꯤꯁꯦ ꯑꯩꯈꯣꯏꯅ ꯁꯤ ꯌꯦꯡꯉꯨꯀꯣ, ꯆꯦꯛ ꯑꯣꯐ ꯑꯦꯕꯟꯗꯦꯟꯁ ꯍꯥꯏꯅ ꯍꯥꯏꯀꯣ ꯁꯤꯁꯦ꯫ ꯑꯗꯣ ꯁꯤꯁꯦ ꯀꯔꯝ ꯀꯥꯟꯗ ꯁꯦꯝꯒꯗꯕꯅꯣ ꯍꯥꯏꯕ ꯅꯨꯃꯤꯠꯁꯦꯀꯣ, ꯍꯥꯏꯗꯤ ꯅ꯭ꯌꯨ ꯃꯨꯟ ꯗꯦꯀꯣ, ꯅ꯭ꯌꯨ ꯃꯨꯟ ꯗꯦꯗ ꯑꯃ ꯌꯥꯏ, ꯑꯗꯨꯒ ꯍꯥꯏꯗꯤ ꯁꯤꯒꯤ ꯅ꯭ꯌꯨ ꯃꯨꯟꯁꯤꯗꯒꯤ ꯋꯤꯗꯤꯟ 24 ꯑꯋꯥꯔꯁꯇ ꯍꯥꯏꯇꯥꯔꯦꯀꯣ, ꯍꯌꯦꯡ ꯁꯦꯝꯕꯤꯕ ꯑꯃ ꯌꯥꯏ, ꯅꯠꯇ꯭ꯔꯒ ꯍꯪꯆꯤꯠ ꯄꯨꯡ 24 ꯐꯥꯎꯕꯒꯤ ꯃꯅꯨꯡꯗ ꯑꯃ ꯁꯦꯝꯕ ꯌꯥꯏꯀꯣ꯫ ꯑꯗꯣ ꯁꯤ ꯁꯦꯝꯕꯁꯤꯗꯤ ꯅꯨꯃꯤꯠ ꯅꯨꯡꯗꯥꯡꯗ ꯇꯧꯕꯤꯒꯅꯨꯀꯣ, ꯍꯥꯏꯗꯤ ꯇꯥꯂꯛꯀꯨꯝꯕꯗ ꯑꯣꯏꯅ ꯇꯧꯕꯤꯌꯣ, ꯉꯥꯜꯂꯤꯉꯩꯗ ꯑꯣꯏꯅ ꯇꯧꯕꯤꯕ ꯍꯥꯏꯇꯥꯔꯦꯀꯣ꯫ ꯆꯦꯛꯕꯨꯛ ꯍꯥꯏꯇꯥꯔꯦꯀꯣ, ꯑꯩꯒꯤ ꯏꯁꯥꯒꯤ ꯂꯩꯕ ꯆꯦꯛꯕꯨꯛ ꯑꯃ ꯗꯔꯀꯥꯔ ꯑꯣꯏꯒꯅꯤꯀꯣ ꯁꯤꯗ꯫ ꯑꯗꯣ ꯁꯤꯗ ꯂꯩꯔꯤꯕ ꯆꯦꯛꯕꯨꯛꯁꯦꯀꯣ, ꯑꯩꯈꯣꯏꯅ ꯑꯩꯒꯤ ꯆꯦꯛꯕꯨꯛ ꯂꯩꯇꯦꯅ ꯍꯥꯏꯔꯛꯄꯁꯨ ꯌꯥꯎꯔꯛꯀꯅꯤꯀꯣ꯫ ꯑꯩꯅ ꯁꯨꯝ ꯈꯟꯕꯗ, ꯍꯥꯏꯗꯤ ꯆꯦꯛꯕꯨꯛ ꯂꯩꯇꯦ ꯈꯣꯠꯇꯦ, ꯀꯩꯁꯨ ꯀꯥꯏꯗꯦ꯫ ꯆꯦꯛꯕꯨꯛ ꯑꯃ ꯑꯩꯈꯣꯏꯒꯤ ꯒꯨꯒꯜꯗꯒꯤꯔ ꯀꯩꯅꯣ ꯗꯥꯎꯟꯂꯣꯗ ꯇꯧꯕꯤꯔꯒ, ꯑꯗꯨ ꯅꯠꯇ꯭ꯔꯒ ꯍꯥꯏꯗꯤ ꯌꯨꯝꯒꯤ ꯑꯇꯣꯞꯄ ꯃꯦꯝꯕꯔ ꯑꯃꯗꯒꯤ ꯂꯧꯔꯒ, ꯍꯥꯏꯗꯤ ꯖꯦꯔꯣꯛꯁ ꯇꯧꯔꯒ ꯁꯤꯖꯤꯟꯅꯕ ꯌꯥꯏꯀꯣ ꯁꯤꯒꯤ ꯀꯩꯅꯣꯁꯦ꯫ ꯀꯩꯅꯣ ꯇꯧꯕ ꯆꯦꯛꯕꯨꯛꯇ ꯑꯩꯈꯣꯏꯅ ꯂꯣ ꯑꯣꯐ ꯑꯦꯇ꯭ꯔꯦꯛꯁꯟ ꯃꯦꯅꯤꯐꯦꯁꯇꯦꯁꯟꯒꯤ ꯃꯇꯥꯡꯁꯦꯀꯣ, ꯑꯗꯨ ꯁꯤꯗ ꯑꯃꯥꯎꯟ ꯏꯕ ꯌꯥꯏ, ꯏꯗ꯭ꯔꯁꯨ ꯀꯩꯁꯨ ꯀꯥꯏꯗꯦꯀꯣ꯫ ꯑꯗꯣ ꯈ꯭ꯋꯥꯏ ꯐꯥꯔꯁꯇꯀꯣ, ꯄꯦꯁꯦꯀꯣ, ꯑꯦꯀꯥꯎꯟ ꯄꯦꯌꯤ ꯑꯣꯏꯗꯣꯏꯅꯤꯅ ꯁꯨꯃꯥꯏꯅ ꯂꯥꯏꯟ ꯑꯅꯤ ꯆꯤꯡꯉꯁꯦꯀꯣ ꯑꯍꯥꯟꯕꯗꯀꯣ, ꯍꯥꯏꯗꯤ ꯑꯩꯒꯤ ꯑꯦꯀꯥꯎꯟꯗ ꯑꯣꯏꯍꯟꯗꯣꯏꯅꯤꯅꯀꯣ꯫ ꯄꯦꯀꯣ, ꯄꯦꯁꯦ ꯉꯁꯥꯏꯒꯤ ꯑꯩꯒꯤ ꯃꯤꯡ ꯍꯥꯏꯔꯁꯤꯅꯦꯀꯣ꯫ ꯑꯩ ꯕ꯭ꯂꯨ ꯃꯆꯨ ꯁꯤꯖꯤꯟꯅꯩꯀꯣ, ꯕ꯭ꯂꯨ ꯁꯤꯖꯤꯟꯅꯕ ꯌꯥꯏ, ꯒ꯭ꯔꯤꯟ ꯁꯤꯖꯤꯟꯅꯕ ꯌꯥꯏꯀꯣ, ꯑꯅꯤꯁꯤꯒꯤ ꯃꯅꯨꯡꯗ ꯑꯃ ꯑꯗꯨꯝ ꯁꯤꯖꯤꯟꯅꯕꯤꯕ ꯌꯥꯏꯀꯣ꯫ ꯍꯥꯏꯗꯤ ꯃꯅꯤ ꯃꯦꯅꯤꯐꯦꯁꯀꯤꯁꯤꯅ ꯍꯥꯏꯗꯤ ꯒ꯭ꯔꯤꯟ ꯀꯂꯔ ꯂꯩꯔꯒꯗꯤ ꯒ꯭ꯔꯤꯟ ꯀꯂꯔ ꯁꯤꯖꯤꯟꯅꯕꯤꯌꯨꯀꯣ꯫ ꯑꯩꯉꯣꯟꯗ ꯒ꯭ꯔꯤꯟ ꯄꯦꯟꯗꯣ ꯍꯧꯖꯤꯛ ꯍꯥꯏꯗꯤ ꯁ꯭ꯀꯦꯠꯆ ꯄꯦꯟꯒꯨꯝꯕ ꯃꯥꯔꯀꯔꯒꯨꯝꯕꯗꯤ ꯃꯌꯥꯝ ꯂꯩꯕꯗꯣ ꯁꯤꯗ ꯏꯕꯗ ꯅꯨꯡꯉꯥꯏꯔꯔꯣꯏꯅ ꯑꯩꯅ ꯕ꯭ꯂꯨ ꯄꯦꯟ ꯑꯣꯏꯅ ꯂꯧꯔꯦꯀꯣ꯫ ꯑꯗꯣ ꯒ꯭ꯔꯤꯟ ꯄꯦꯟ ꯂꯩꯔꯒꯗꯤ ꯒ꯭ꯔꯤꯟ ꯄꯦꯟꯅ ꯇꯧꯕꯤꯕ꯫ ꯈ꯭ꯋꯥꯏ ꯐꯥꯔꯁꯇꯀꯣ ꯑꯩꯅ ꯍꯧꯖꯤꯛ ꯏꯒꯗꯕꯁꯦ ꯑꯩꯒꯤ ꯃꯤꯡꯀꯣ, ꯀꯅꯥꯗ ꯂꯥꯛꯍꯟꯒꯗꯕꯅꯣ ꯄꯩꯁꯥꯁꯦ? ꯑꯩꯉꯣꯟꯗ ꯂꯥꯛꯍꯟꯒꯗꯕꯅꯤꯅ꯫ ꯑꯗꯨꯅ ꯑꯩꯒꯤ ꯀꯩꯅꯣꯗ ꯂꯩꯕ ꯃꯃꯤꯡ ꯍꯥꯏꯅ ꯍꯥꯏꯔꯁꯤꯅꯦꯀꯣ, ꯕꯦꯡꯛꯇ ꯂꯩꯕ ꯃꯃꯤꯡꯁꯦ꯫ ꯑꯩꯒꯤ ꯃꯤꯡ ꯏꯔꯦꯀꯣ ꯁꯤꯗ, ꯑꯩꯒꯤ ꯌꯨꯝꯅꯥꯛꯀ ꯑꯩꯒꯤ ꯃꯃꯤꯡꯒ ꯏꯔꯦꯀꯣ꯫ ꯄꯩꯁꯥꯀꯣ, ꯄꯩꯁꯥꯁꯦ, ꯄꯩꯁꯥ ꯃꯁꯤꯡ ꯏꯔꯣꯏꯀꯣ꯫ ꯄꯩꯁꯥ ꯃꯁꯤꯡ ꯏꯕꯒꯤ ꯃꯍꯨꯠꯇ ꯀꯩ ꯍꯥꯏꯅ ꯏꯒꯗꯒꯦ ꯍꯥꯏ ꯀꯥꯟꯁꯤꯗ, ꯄꯦꯗ, PAID, paid in, IN, in full, FULL꯫ ꯁꯤꯗ ꯌꯦꯡꯕꯤꯌꯨꯀꯣ, ꯄꯦꯗ ꯏꯟ ꯐꯨꯜ꯫ ꯍꯥꯏꯗꯤ ꯑꯃꯥꯎꯟ ꯏꯕꯗꯣ, ꯑꯃꯥꯎꯟ ꯀꯅꯥ ꯈꯪꯅꯤ, ꯍꯥꯏꯗꯤ ꯑꯩꯅ ꯃꯦꯅꯤꯐꯦꯁ ꯇꯧꯔꯤꯕ ꯑꯃꯥꯎꯟꯇꯨꯗꯒꯤ ꯍꯦꯟꯅ ꯂꯥꯛꯀꯗꯕꯒ ꯂꯩꯔꯝꯃꯒꯁꯨ꯫ ꯑꯗꯨꯗꯨꯅ ꯁꯤꯗ ꯏꯕ ꯃꯇꯝꯁꯦ ꯀꯃꯥꯏꯅ ꯏꯒꯗꯒꯦ ꯍꯥꯏ ꯀꯥꯟꯁꯤꯗꯀꯣ, ꯄꯦꯗ ꯏꯟ ꯐꯨꯜ ꯀꯣ꯫ ꯑꯗꯨꯒ ꯁꯦꯝ ꯁꯤꯗꯁꯨ ꯏꯔꯁꯦꯕ ꯑꯗꯨꯝ, ꯄꯦꯗ ꯏꯟ ꯐꯨꯜꯁꯦꯀꯣ꯫ ꯑꯗꯨꯒ ꯗꯦꯠꯁꯦ ꯍꯥꯏꯗꯤ ꯄꯔꯇꯤꯀꯨꯂꯔ ꯅꯪꯅ ꯀꯩꯅꯣ ꯇꯧꯕ ꯍꯥꯏꯇꯥꯔꯦꯀꯣ, ꯃꯊꯪ ꯆꯍꯤꯒꯤ ꯁꯨꯡꯉꯩꯀꯥꯟꯁꯤꯗ ꯐꯪꯕ, ꯅꯠꯇ꯭ꯔꯒ ꯍꯥꯏꯗꯤ ꯗꯦꯠꯀꯨꯝꯕ ꯂꯩꯔꯒꯗꯤ ꯑꯗꯨ ꯏꯕꯤꯕ ꯌꯥꯏ꯫ ꯅꯠꯇ꯭ꯔꯒ ꯏꯁꯝ ꯁꯝꯅ ꯍꯧꯖꯤꯛ ꯄꯥꯝꯃꯦ, ꯍꯧꯖꯤꯛ ꯍꯧꯖꯤꯛ ꯑꯩ ꯗꯔꯀꯥꯔ ꯑꯣꯏꯔꯦ ꯍꯥꯏꯔꯒꯗꯤ ꯍꯧꯖꯤꯛ ꯏꯔꯁꯤꯀꯣ, ꯍꯧꯖꯤꯛ ꯅꯥꯎ ꯀꯣ, NOW ꯀꯣ, ꯅꯥꯎ꯫ ꯑꯗꯨꯒꯤ ꯃꯇꯨꯡꯗ ꯍꯥꯏꯇꯥꯔꯦꯀꯣ, ꯑꯗꯨꯒꯤ ꯃꯇꯨꯡꯗ ꯑꯩꯈꯣꯏꯅ ꯏꯒꯗꯕꯁꯦ ꯀꯩ ꯀꯩꯅꯣ ꯍꯥꯏ ꯃꯇꯝꯁꯤꯗ ꯁ꯭ꯋꯥꯁꯇꯤꯛꯀꯤ ꯁꯤꯝꯕꯜ ꯌꯦꯛꯄ ꯌꯥꯏꯀꯣ꯫ ꯑꯩꯈꯣꯏꯅ ꯁ꯭ꯋꯥꯁꯇꯤꯛꯀꯤ ꯁꯤꯝꯕꯜ ꯌꯦꯛꯄ ꯈꯪꯉꯦꯗꯅ, ꯍꯥꯏꯗꯤ ꯀꯩꯅꯣꯝꯃ ꯊꯕꯛ ꯍꯧꯕ ꯃꯇꯝꯁꯤꯗ ꯁ꯭ꯋꯥꯁꯇꯤꯛꯀꯤ ꯁꯤꯝꯕꯜ ꯌꯦꯛꯄꯁꯦ ꯑꯐꯕ ꯁꯥꯏꯟꯅꯤꯅꯀꯣ꯫ ꯑꯗꯨꯅ ꯍꯥꯏꯗꯤ ꯁ꯭ꯋꯥꯁꯇꯤꯛꯀꯤ ꯁꯤꯝꯕꯜ ꯑꯃ ꯁꯨꯃꯥꯏꯅ ꯁ꯭ꯋꯥꯏꯗ ꯌꯦꯛꯄꯤꯕ ꯌꯥꯏ ꯀꯣ, ꯁ꯭ꯋꯥꯁꯇꯤꯛꯀꯤ ꯁꯤꯝꯕꯜ ꯌꯦꯛꯄ ꯌꯥꯏ꯫ ꯑꯗꯨꯒ ꯑꯇꯩ ꯑꯇꯩ ꯑꯦꯟꯖꯦꯜ ꯅꯝꯕꯔꯁ ꯂꯩꯈꯤꯕ ꯃꯌꯥꯝꯗꯣ, ꯃꯅꯤ ꯃꯦꯒꯅꯦꯠꯀꯤ ꯑꯦꯟꯖꯦꯜ ꯅꯝꯕꯔ ꯂꯩꯈꯤꯕ ꯈꯣꯠꯈꯤꯕ ꯃꯌꯥꯝꯗꯣ ꯁꯤꯗ ꯏꯕ ꯌꯥꯏꯀꯣ꯫ ꯃꯅꯤ ꯃꯦꯒꯅꯦꯠꯀꯤ ꯑꯦꯟꯖꯦꯜ ꯅꯝꯕꯔꯁ ꯀꯥꯏꯅ ꯍꯥꯏꯔꯒꯗꯤ ꯑꯩꯈꯣꯏꯅ ꯖꯤꯕꯨ ꯁꯤꯝꯕꯜꯗꯣ ꯍꯥꯏꯐꯦꯠ ꯌꯦꯡꯁꯤꯀꯣ꯫ ꯁꯤ ꯌꯦꯡꯕꯤꯌꯨꯀꯣ, ꯖꯤꯕꯨ ꯁꯤꯝꯕꯜꯗꯁꯨ ꯍꯥꯏꯗꯤ ꯃꯅꯤ ꯃꯦꯒꯅꯦꯠꯀꯤ ꯅꯝꯕꯔ ꯌꯥꯎꯔꯤꯅꯀꯣ꯫ ꯃꯅꯤ ꯃꯦꯒꯅꯦꯠꯀꯤ ꯅꯝꯕꯔ ꯌꯥꯎꯕꯁꯦ ꯑꯗꯨꯝ ꯁꯨꯃꯥꯏꯅ ꯑꯩꯈꯣꯏꯅ ꯏꯁꯥꯒꯤ ꯖꯤꯕꯨ ꯁꯤꯝꯕꯜ ꯂꯩꯔꯒꯗꯤ ꯌꯦꯡꯉꯒ ꯑꯗꯨꯝ ꯇꯧꯕꯤꯔꯣꯀꯣ꯫ ꯑꯗꯣ ꯑꯩꯒꯤ ꯑꯣꯏꯅ ꯏꯕꯁꯦ ꯑꯩꯗꯤ 520ꯁꯤꯅ ꯍꯥꯟꯅ ꯍꯦꯛꯇ ꯏꯀꯣ꯫ ꯑꯗꯨꯅ 520741, ꯑꯗꯨꯒ 808ꯁꯦꯀꯣ, 808꯫ ꯑꯗꯣ ꯉꯁꯥꯏꯒꯤ ꯁꯤꯒꯤ ꯁꯤꯝꯕꯜꯁꯦ, ꯖꯤꯕꯨ ꯁꯤꯝꯕꯜꯁꯤꯁꯨ ꯍꯥꯏꯐꯦꯠꯇꯪ ꯁ꯭ꯋꯥꯏꯗ ꯑꯗꯨꯝ ꯌꯦꯛꯁꯟꯁꯦꯕ ꯑꯗꯨꯝ, ꯍꯥꯏꯗꯤ ꯁꯤꯒꯤ ꯔꯦꯀꯤ ꯁꯤꯝꯕꯜꯅꯤꯅ ꯑꯩꯈꯣꯏꯒꯤ ꯁꯤꯒꯤ ꯁꯤꯒꯨꯝꯕ ꯃꯌꯥꯝꯁꯦꯀꯣ꯫ ꯑꯗꯨꯗꯨꯅ ꯁꯤꯗ ꯌꯦꯡꯕꯤꯌꯨꯀꯣ, ꯀꯃꯥꯏꯅ ꯌꯦꯛꯀꯗꯕꯅꯣ꯫ ꯁꯣꯝꯗ Aꯒꯤ ꯇꯥꯏꯞꯇ ꯍꯥꯟꯅ ꯀꯣꯛꯈꯠꯂꯛꯇꯕꯅꯤꯅꯀꯣ, ꯁꯨꯃꯥꯏꯅ ꯇꯧꯔꯅꯤ꯫ ꯑꯗꯨꯒꯤ ꯃꯇꯨꯡꯗ ꯁꯤꯗ ꯂꯥꯛꯑꯦꯀꯣ꯫ ꯀꯣ, ꯁꯤꯗ ꯁꯤꯝꯕꯜ ꯑꯩꯅ ꯍꯥꯏꯗꯤ ꯁꯤꯒꯤ ꯀꯩꯅꯣꯗ, ꯑꯩꯈꯣꯏꯒꯤ ꯁꯤꯝꯕꯜꯗ ꯌꯥꯎꯕ ꯀꯩꯅꯣꯗ, ꯅꯨꯡꯗ ꯌꯥꯎꯕ ꯁꯤꯝꯕꯜꯁꯦ ꯁꯤꯁꯤꯃ ꯌꯦꯛꯄꯤꯔꯅꯤꯅꯀꯣ꯫ ꯑꯗꯨꯒ ꯑꯩꯈꯣꯏ ꯁꯤꯗ ꯏꯕ ꯌꯥꯏꯀꯣ, ꯍꯥꯏꯗꯤ thank you universe ꯀꯣ, thank you, thanks, ꯀꯩꯅꯣ ꯁꯤꯗ ꯑꯗꯨꯝ ꯏꯔꯁꯦꯀꯣ꯫ ꯁꯤ ꯑꯩꯅ ꯏꯅꯤꯡꯕ, ꯍꯥꯏꯗꯤ ꯄꯣꯖꯤꯇꯤꯞ ꯀꯩꯅꯣ ꯃꯌꯥꯝꯗꯣ ꯍꯥꯞꯆꯤꯟꯕ ꯋꯥꯅꯤꯗ ꯁꯤꯗ, ꯍꯥꯏꯗꯤ "thank you universe" ꯑꯃ ꯏꯔꯦꯀꯣ꯫ ꯑꯗꯨꯒ ꯑꯃꯅ ꯁꯤꯗ ꯏꯒꯗꯕꯁꯦ ꯀꯩꯅꯣ ꯍꯥꯏꯕ ꯃꯇꯝꯁꯤꯗ, ꯁꯥꯏꯟ ꯇꯧꯕ ꯃꯄꯥꯁꯤꯅꯀꯣ, ꯍꯥꯏꯗꯤ ꯁꯥꯏꯟ ꯇꯧꯕ ꯃꯄꯥꯁꯤꯗ ꯌꯨꯅꯤꯚꯔꯁ ꯏꯔꯁꯨ ꯌꯥꯏꯀꯣ꯫ ꯑꯗꯨꯒ ꯏꯆꯝ ꯆꯝꯅ ꯑꯗꯨꯝ ꯂꯣ ꯑꯣꯐ ꯑꯕꯟꯗꯦꯟꯁ ꯍꯥꯏꯅ ꯏꯔꯁꯨ ꯌꯥꯏꯀꯣ꯫ ꯑꯕꯟꯗꯦꯟꯁ ꯍꯥꯏꯔ ꯋꯥꯠꯇ ꯄꯥꯗꯕ, ꯍꯥꯏꯗꯤ ꯑꯩꯉꯣꯟꯗ ꯄꯤꯔꯛꯄ ꯃꯌꯥꯝ ꯆꯪꯉꯛꯄꯗꯣ ꯑꯣꯏꯗꯣꯏꯅꯤꯅꯀꯣ꯫ ꯑꯗꯣ ꯁꯤꯗ ꯏꯔꯁꯦꯀꯣ, ꯂꯣ ꯑꯣꯐ ꯑꯕꯟꯗꯦꯟꯁ ꯍꯥꯏꯅ ꯏꯔꯁꯦꯀꯣ꯫ ꯁꯤꯗ ꯏꯔꯦꯀꯣ꯫ ꯑꯗꯨꯒ ꯁꯤꯗ ꯑꯩꯈꯣꯏꯅ ꯍꯥꯞꯅꯤꯡꯕꯉꯩ ꯑꯩꯅ ꯍꯥꯏꯇꯥꯔꯦꯀꯣ, ꯑꯐꯕ ꯋꯥꯔꯗꯁ, ꯑꯐꯕ ꯀꯩꯅꯣ ꯁꯤꯝꯕꯜ, ꯑꯗꯒꯤ ꯑꯇꯩ ꯑꯇꯩ ꯂꯩꯕ ꯃꯌꯥꯝ, ꯍꯥꯏꯗꯤ 897 ꯀꯥꯏꯅꯒ ꯂꯩꯅꯀꯣ꯫ 897ꯁꯤꯁꯨ ꯑꯗꯨꯁꯨ ꯃꯅꯤ ꯆꯤꯡꯁꯤꯟꯕꯒꯤ ꯍꯥꯏꯇꯥꯔꯦꯀꯣ, ꯃꯅꯤ ꯃꯦꯒꯅꯦꯠ ꯅꯝꯕꯔꯅꯤꯅꯀꯣ꯫ 897ꯁꯨ ꯑꯗꯨꯝ ꯏꯁꯦꯕ, ꯁ꯭ꯋꯥꯏꯗ ꯀꯩꯁꯨ ꯀꯥꯏꯗꯦꯕ꯫ ꯃꯈꯥꯗ 897ꯁꯨ ꯏꯔꯁꯦꯕ꯫ ꯑꯗꯨꯒ ꯁꯤꯗ ꯑꯩꯈꯣꯏꯅ ꯂꯛꯁꯃꯤꯒꯤ ꯀꯩꯅꯣ ꯍꯥꯏꯇꯥꯔꯦꯀꯣ, ꯁꯤꯗ ꯖꯌꯂꯛꯁꯃꯤ ꯍꯥꯏꯅ ꯏꯔꯁꯨ ꯌꯥꯏꯀꯣ, ꯖꯌꯂꯛꯁꯃꯤ ꯃꯥ ꯀꯥꯏꯅ ꯑꯗꯨꯃꯥꯏꯅ ꯏꯔꯁꯨ ꯌꯥꯏꯀꯣ, ꯂꯛꯁꯃꯤ ꯏꯃꯥ ꯏꯕꯦꯝꯃ, ꯅꯠꯇ꯭ꯔꯒ ꯍꯥꯏꯗꯤ ꯑꯩꯅ ꯊꯥꯖꯔꯤꯕ ꯏꯁꯣꯔꯗꯣ ꯏꯃꯣꯏꯅꯨ ꯏꯃꯥ ꯑꯣꯏꯒꯦꯔꯥ, ꯅꯠꯇ꯭ꯔꯒ ꯂꯛꯁꯃꯤ ꯑꯣꯏꯒꯦꯔꯥꯀꯣ꯫ ꯁꯤꯗ ꯍꯥꯏꯇꯥꯔꯒꯗꯤ ꯁꯤꯗ ꯏꯃꯥ ꯂꯛꯁꯃꯤ ꯍꯥꯏꯅ ꯏꯔꯁꯨ ꯌꯥꯔꯦꯀꯣ꯫ ꯑꯗꯨꯒ ꯏꯃꯣꯏꯅꯨꯒꯨꯝꯕ ꯅꯤꯡꯕꯤꯕ ꯑꯣꯏꯔꯒꯅ ꯏꯃꯣꯏꯅꯨꯒꯨꯝꯕ ꯑꯗꯨꯃꯥꯏꯅꯀꯣ, ꯏꯃꯥ ꯂꯛꯁꯃꯤꯒꯨꯝꯕ ꯑꯗꯨꯃꯥꯏꯅ ꯏꯔꯁꯨ ꯌꯥꯏ꯫ ꯏꯁꯣꯔꯒꯤ ꯃꯃꯤꯡ ꯑꯃꯁꯨ ꯏꯔꯁꯦꯕ ꯁꯤꯗꯀꯣ꯫ ꯑꯗꯨꯒ ꯁ꯭ꯋꯥꯁꯇꯤꯛ ꯉꯁꯥꯏ ꯌꯦꯛꯈꯤꯕꯗꯨ ꯑꯗꯨꯝ ꯁꯣꯝꯗ ꯁꯥꯏꯠꯇꯁꯨ ꯁꯨꯃꯥꯏꯅ ꯑꯗꯨꯝ ꯌꯦꯛꯁꯜꯂꯒ ꯑꯗꯒꯤ ꯁꯤꯗ ꯍꯥꯏꯗꯤ ꯑꯩꯈꯣꯏꯒꯤ ꯄꯩꯁꯥꯒꯤ ꯁꯤꯝꯕꯜ ꯀꯣ, ꯄꯩꯁꯥꯒꯤ ꯁꯤꯝꯕꯜꯁꯤꯗ ꯔꯨꯄꯤꯁꯀꯤ ꯁꯤꯝꯕꯜꯁꯦ ꯑꯩꯅꯁꯨ ꯑꯃꯨꯛ ꯏꯁꯥꯅꯁꯨ ꯏꯖꯁꯦꯕ꯫ ꯔꯨꯄꯤꯁꯀꯤ ꯁꯤꯝꯕꯜ ꯑꯣꯏꯔꯣ, ꯗꯣꯂꯔꯒꯤ ꯁꯤꯝꯕꯜ ꯑꯣꯏꯔꯣꯀꯣ, ꯍꯥꯏꯗꯤ ꯀꯔꯦꯟꯁꯤ ꯑꯩꯅ ꯂꯩꯔꯤꯕ ꯖꯒꯥꯗꯨꯒꯤ ꯃꯐꯝꯗꯨꯒꯤ ꯀꯔꯦꯟꯁꯤꯒꯤ ꯁꯤꯝꯕꯜꯗꯣ ꯑꯗꯨꯃꯥꯏꯅ ꯏꯕꯤꯔꯁꯨ ꯌꯥꯏꯀꯣ꯫ ꯍꯥꯏꯗꯤ ꯑꯩꯈꯣꯏꯅ ꯏꯟꯗꯤꯌꯥꯗ ꯂꯩꯇꯕꯒꯨꯝꯕ ꯏꯆꯤꯟ ꯏꯅꯥꯎ ꯌꯥꯎꯋꯤꯅꯀꯣ, ꯑꯗꯨꯗꯨꯅ ꯍꯥꯏꯇꯥꯔꯒꯗꯤ ꯁꯤꯗ ꯁꯤꯝꯕꯜꯁꯦꯀꯣ, ꯑꯩꯒꯤ ꯂꯝꯗꯨꯒꯤ ꯀꯔꯦꯟꯁꯤꯒꯤ ꯁꯤꯝꯕꯜꯗꯨꯒꯤ ꯃꯇꯨꯡ ꯏꯟꯅ, ꯍꯥꯏꯗꯤ ꯔꯨꯄꯤꯁ ꯏꯕ, ꯗꯣꯂꯔ ꯏꯕꯀꯣ, ꯁꯨꯃꯥꯏꯅ ꯏꯕ ꯌꯥꯏꯀꯣ꯫ ꯑꯗꯨꯒ ꯁꯥꯏꯠ ꯑꯃꯗꯁꯨ ꯑꯃꯨꯛ ꯏꯁꯦꯕ, ꯈꯪꯕ꯭ꯔꯥ? ꯑꯟꯂꯤꯃꯤꯇꯦꯠ ꯑꯕꯟꯗꯦꯟꯁ, ꯂꯦꯞꯄ ꯂꯩꯇꯅ ꯂꯥꯛꯄꯗꯣ ꯑꯩꯉꯣꯟꯗꯀꯣ, ꯂꯦꯞꯄ ꯂꯩꯇꯅ, ꯑꯟꯂꯤꯃꯤꯇꯦꯠ ꯍꯥꯏꯔꯒꯗꯤ ꯂꯦꯞꯄ ꯂꯩꯇꯅꯅꯦꯀꯣ꯫ ꯁꯤꯗ ꯅꯥꯀꯟ ꯑꯃꯗ ꯏꯔꯁꯦꯀꯣ, ꯑꯟꯂꯤꯃꯤꯇꯦꯠ ꯑꯕꯟꯗꯦꯟꯁ꯫ ꯑꯩ ꯈꯤꯇꯪ ꯎꯠꯂꯛꯈꯤꯒꯦꯀꯣ ꯐꯖꯅ ꯁꯤꯁꯦ꯫ ꯁꯤꯅ ꯌꯥꯔꯅꯤ ꯌꯥꯕꯗꯤꯀꯣ, ꯍꯥꯏꯗꯤ ꯏꯒꯗꯕ ꯃꯌꯥꯝꯗꯣ ꯏꯕ ꯂꯣꯏꯔꯦꯀꯣ ꯁꯤꯗ꯫ ꯑꯗꯣ ꯁꯤ ꯁꯤ ꯌꯦꯡꯕꯤꯔꯣꯀꯣ ꯍꯥꯏꯐꯦꯠꯇꯪ꯫ ꯁꯤꯁꯦ ꯁ꯭ꯀ꯭ꯔꯤꯟꯁꯣꯠ ꯂꯧꯒꯦꯁꯨ ꯂꯧꯕꯤꯔꯣꯀꯣ, ꯁꯨꯃꯥꯏꯅ ꯇꯧꯔꯒ꯫ ꯁ꯭ꯀ꯭ꯔꯤꯟꯁꯣꯠ ꯂꯧꯒꯦꯁꯨ ꯂꯧꯕꯤꯔꯣ ꯍꯥꯏꯔꯒꯗꯤ ꯁꯤꯗ ꯑꯩꯅ ꯃꯃꯤꯡ ꯑꯩꯒꯤ ꯏꯖꯔꯦꯅꯀꯣ꯫ ꯑꯗꯨꯒ ꯏꯁꯥꯒꯤ ꯃꯃꯤꯡ ꯀꯩꯅꯣꯗ ꯂꯩꯕꯗꯣ ꯏꯕꯤꯔꯣ, ꯑꯗꯨꯒ paid in full, paid in full, date ꯂꯩꯔꯦꯀꯣ꯫ ꯑꯗꯒꯤ ꯑꯦꯟꯖꯦꯜ ꯅꯝꯕꯔꯁ ꯂꯩꯔꯦꯀꯣ꯫ ꯁꯤꯗ ꯅꯍꯥꯟꯈꯩ ꯑꯩꯅ ꯁꯤꯖꯤꯟꯅꯈꯤꯕ, ꯑꯩꯅ ꯇꯣꯏꯅ ꯁꯤꯖꯤꯟꯅꯕ ꯑꯦꯟꯖꯦꯜ ꯅꯝꯕꯔꯁ ꯃꯌꯥꯝꯗꯣ ꯑꯗꯨꯝ ꯏꯕ ꯌꯥꯏꯑꯕ ꯁꯤꯗ꯫ ꯁ꯭ꯋꯥꯁꯇꯤꯛꯀꯤ ꯁꯤꯝꯕꯜ ꯑꯣꯏꯔꯣ, ꯅꯠꯇ꯭ꯔꯒ ꯑꯣꯝꯒꯤ ꯁꯤꯝꯕꯜ ꯑꯣꯏꯔꯣ, ꯑꯩꯈꯣꯏꯅ ꯑꯗꯨꯝ ꯇꯧꯕ ꯌꯥꯏ꯫ ꯑꯗ ꯁꯤꯗ ꯑꯩꯈꯣꯏꯅ ꯖꯤꯕꯨ ꯁꯤꯝꯕꯜꯒꯤ ꯀꯩꯅꯣ ꯑꯃꯁꯨ ꯌꯦꯛꯑꯦꯀꯣ ꯁꯤꯗ꯫ ꯑꯗꯨꯒ ꯑꯟꯂꯤꯃꯤꯇꯦꯠ ꯑꯕꯟꯗꯦꯟꯁ, ꯍꯥꯏꯗꯤ ꯂꯦꯞꯄ ꯂꯩꯇꯅ ꯑꯩꯉꯣꯟꯗ ꯂꯥꯛꯅꯕꯒꯤꯗꯃꯛꯇꯀꯣ꯫ ꯑꯗꯨꯒ ꯉꯁꯥꯏꯒꯤ ꯁꯤꯒꯤ ꯀꯩꯅꯣꯁꯤꯗꯅ ꯍꯥꯏꯇꯥꯔꯦꯀꯣ, ꯁꯤꯗꯤ ꯑꯩ ꯖꯁ ꯑꯩꯒꯤ ꯀꯩꯅꯣꯒꯤ, ꯑꯩꯈꯣꯏꯒꯤ ꯀꯝꯄꯅꯤ ꯑꯃꯈꯛꯀꯤ ꯃꯃꯤꯡꯅꯦꯀꯣ, ꯑꯗꯨꯅ ꯁꯨꯝ ꯑꯩꯅ ꯁꯤ ꯌꯨꯁ ꯇꯧꯕꯅꯦ꯫ ꯑꯗꯣ ꯁꯤꯗꯀꯣ, ꯍꯥꯏꯗꯤ ꯁꯤꯗ ꯁꯤꯒꯤ ꯁꯥꯏꯟ, ꯃꯤꯅ ꯁꯥꯏꯟ ꯇꯧꯒꯗꯕ ꯃꯄꯥꯁꯤꯗꯅ ꯂꯣ ꯑꯣꯐ ꯑꯕꯟꯗꯦꯟꯁ ꯍꯥꯏꯅ ꯏꯒꯗꯕꯀꯣ, ꯂꯣ ꯑꯣꯐ ꯑꯕꯟꯗꯦꯟꯁ꯫ ꯒ꯭ꯌꯥꯟ ꯇꯥꯔꯅꯤꯅꯀꯣ ꯃꯌꯥꯝ? ꯁꯤꯗ ꯁ꯭ꯀ꯭ꯔꯤꯟꯁꯣꯠ ꯂꯧꯕꯤꯔꯣ꯫ ꯑꯗꯨ ꯁꯤꯗ ꯂꯩꯔꯦꯀꯣ, ꯍꯥꯏꯗꯤ ꯑꯕꯟꯗꯦꯟꯁ ꯆꯦꯛ ꯀꯃꯥꯏꯅ ꯁꯦꯝꯒꯗꯒꯦ ꯀꯩꯅꯣ ꯅꯨꯃꯤꯠꯇ, ꯅ꯭ꯌꯨ ꯃꯨꯟ ꯅꯨꯃꯤꯠꯇꯀꯣ꯫ ꯅ꯭ꯌꯨ ꯃꯨꯟꯗꯒꯤ ꯃꯊꯪꯒꯤ ꯅꯨꯃꯤꯠ ꯐꯥꯎꯕ ꯁꯦꯝꯕ ꯌꯥꯏꯀꯣ, ꯀꯩꯁꯨ ꯀꯥꯏꯗꯦꯀꯣ꯫ ꯃꯊꯪꯒꯤ ꯗꯦ ꯐꯥꯎꯕꯗ ꯑꯗꯨꯝ ꯁꯦꯝꯕꯤꯕ ꯌꯥꯏ꯫ ꯁꯤꯁꯦ ꯁꯦꯝꯕꯤꯌꯨꯀꯣ꯫ ꯂꯣꯏꯔꯦꯀꯣ꯫ ꯁꯤ ꯆꯦꯛꯁꯦ ꯑꯩꯈꯣꯏ ꯂꯧꯊꯣꯛꯑꯁꯦꯀꯣ꯫ ꯆꯦꯛꯁꯦ ꯂꯧꯊꯣꯛꯑꯒ ꯉꯥꯛꯇꯪ ꯈꯨꯠꯇ ꯊꯝꯃꯒ, ꯍꯥꯏꯗꯤ ꯈꯜꯂꯁꯦ, ꯈꯟꯕꯤꯕꯗꯣ ꯑꯩꯈꯣꯏꯅ ꯅꯍꯥꯟꯈꯩ ꯕꯦꯂꯤꯐ ꯇꯧꯕ ꯃꯇꯝ, ꯑꯇꯩ ꯑꯇꯩ ꯃꯦꯅꯤꯐꯦꯁꯇꯦꯁꯟ ꯇꯧꯕ ꯃꯇꯝꯁꯤꯗ, ꯍꯥꯏꯗꯤ ꯐꯝꯃꯒ ꯈꯜꯂꯤꯗꯅꯀꯣ, ꯄꯣꯠꯁꯦ ꯑꯩꯉꯣꯟꯗ ꯂꯥꯛꯑꯦ ꯍꯥꯏꯕꯒꯤ ꯑꯦꯐꯔꯃꯦꯁꯟꯗꯣ ꯍꯥꯏꯇꯥꯔꯦꯀꯣ꯫ ꯉꯥꯛꯇꯪ ꯈꯟꯕꯤꯔꯣ ꯁꯤꯁꯦꯀꯣ꯫ ꯑꯗꯨꯒ ꯁꯤꯒꯤ ꯆꯦꯛꯁꯦ ꯀꯥꯏꯗ ꯊꯝꯒꯗꯕꯅꯣ ꯍꯥꯏ ꯀꯥꯟꯁꯤꯗꯀꯣ, ꯑꯩꯈꯣꯏꯒꯤ ꯃꯄꯥꯟꯗ ꯂꯩꯕ ꯑꯉꯥꯡꯉꯩ ꯑꯣꯏꯔꯒꯗꯤ ꯀꯃꯥꯏꯅ ꯇꯧꯒꯗꯒꯦ, ꯖꯒꯥ ꯂꯩꯇꯦ ꯈꯣꯠꯇꯦ ꯍꯥꯏꯔꯒꯗꯤ ꯁꯤꯁꯦ ꯑꯗꯨꯝ ꯊꯨꯞꯆꯜꯂꯒ ꯑꯩꯒꯤ ꯋꯥꯂꯦꯠꯇ ꯍꯥꯞꯄꯁꯨ ꯌꯥꯏꯀꯣ꯫ ꯑꯗꯨꯒ ꯌꯨꯝꯗ ꯑꯣꯏꯔꯒꯅ ꯁꯤꯁꯦ ꯑꯩꯒꯤ ꯃꯟꯗꯤꯔ ꯍꯥꯏꯇꯥꯔꯦꯀꯣ, ꯑꯩꯒꯤ ꯂꯥꯏ ꯂꯥꯠꯐꯝ ꯖꯒꯥ ꯃꯟꯗꯤꯔꯗꯣ ꯑꯣꯏꯔꯣ, ꯅꯠꯇ꯭ꯔꯒ ꯑꯩꯒꯤ ꯀꯩꯅꯣ ꯃꯅꯨꯡꯗ, ꯎꯄꯨ ꯃꯅꯨꯡꯗ ꯑꯗꯨꯝ ꯌꯥꯎꯍꯜꯂꯁꯦ ꯁꯤꯁꯦ꯫ ꯌꯥꯎꯍꯜꯂꯒꯅꯦ ꯀꯥꯎꯊꯣꯛꯈ꯭ꯔꯁꯦ꯫ ꯇꯁꯦꯡꯅ ꯍꯥꯏꯔꯒꯗꯤꯀꯣ, ꯑꯩꯅ ꯁꯤ ꯏꯈꯤꯕꯅꯦ, ꯑꯦ ꯍꯧꯖꯤꯛꯄꯨ ꯂꯥꯛꯇ꯭ꯔꯤꯅ ꯈꯜꯂꯔꯣꯏꯁꯦꯕ ꯀꯩꯝꯇ꯫ ꯁꯤꯁꯦ ꯂꯩꯔꯦꯅꯀꯣ, ꯁꯤꯁꯦ ꯎꯄꯨꯗ ꯍꯥꯞꯆꯤꯜꯂꯒ ꯀꯥꯎꯊꯣꯛꯈ꯭ꯔꯣꯕ꯫ ꯑꯗꯨ ꯁꯤꯁꯦ ꯆꯍꯤ ꯑꯃꯗ ꯑꯍꯨꯝꯂꯛꯀꯨꯝꯕ ꯇꯧꯕꯤꯌꯨꯀꯣ, ꯁꯤꯒꯤ ꯅ꯭ꯌꯨ ꯃꯨꯟꯒꯤꯗ, ꯍꯥꯏꯗꯤ ꯆꯦꯛꯀꯤ ꯑꯕꯟꯗꯦꯟꯁ ꯆꯦꯛꯁꯦ ꯑꯩꯈꯣꯏꯅ ꯑꯍꯨꯝꯂꯛꯀꯨꯝꯕ ꯁꯦꯝꯕꯤꯕ ꯍꯥꯏꯇꯥꯔꯦ꯫ ꯑꯗꯨꯒ ꯈꯔ ꯂꯩꯔꯒ ꯃꯊꯪꯒꯤ ꯅ꯭ꯌꯨ ꯃꯨꯟ ꯂꯥꯛꯄ ꯃꯇꯝꯁꯤꯗꯀꯣ, ꯑꯗꯣ ꯉꯁꯥꯏ ꯑꯩꯅ ꯍꯥꯏꯕꯗꯣ, ꯆꯦꯛꯁꯦ ꯁꯨꯝ ꯍꯥꯏꯗꯤ ꯑꯗꯨꯝ ꯁꯨꯝ ꯁꯤꯖꯤꯟꯅꯕꯗꯣ ꯅꯨꯡꯉꯥꯏꯇ꯭ꯔꯒꯁꯨ ꯑꯩꯅꯗꯤ ꯁꯤꯗ ꯑꯃ ꯁꯦꯒꯥꯏꯔ ꯑꯗꯨꯝ ꯇꯧꯔꯦꯀꯣ꯫ ꯑꯗꯨ ꯅꯠꯇꯕꯤꯗ ꯀꯩꯅꯣ ꯍꯥꯏꯇꯥꯔꯦꯀꯣ, ꯍꯥꯏꯗꯤ ꯖꯦꯔꯣꯛꯁ ꯇꯧꯔꯒ ꯑꯗꯨꯝ ꯁꯤꯖꯤꯟꯅꯔꯁꯨ ꯌꯥꯏꯀꯣ, ꯍꯥꯏꯗꯤ ꯖꯦꯔꯣꯛꯁ ꯀꯣꯄꯤ ꯑꯃ ꯇꯧꯕꯤꯔꯒ꯫ ꯑꯗꯨ ꯇꯥꯔꯒꯗꯤ ꯁꯤꯒꯤ ꯆꯦꯛꯁꯦ ꯃꯊꯪꯒꯤ ꯀꯩꯅꯣ ꯂꯥꯛꯄꯗ, ꯃꯊꯪꯒꯤ ꯅ꯭ꯌꯨ ꯃꯨꯟ ꯂꯥꯛꯄꯗ ꯃꯩ ꯊꯥꯗꯣꯛꯇꯣꯏꯅꯦꯕ ꯁꯤꯁꯦ꯫ ꯃꯩ ꯊꯥꯗꯣꯛꯑꯅꯤ, ꯑꯗꯨꯒ ꯃꯥꯒꯤ ꯎꯠꯇꯣ ꯃꯄꯥꯟꯗ ꯆꯈꯥꯏꯗꯣꯏꯅꯦꯕ ꯑꯩꯈꯣꯏꯅ, ꯍꯥꯏꯗꯤ ꯌꯨꯅꯤꯚꯔꯁꯁꯤꯗ ꯌꯧꯍꯟꯈꯤꯕ ꯋꯥꯅꯤꯗ ꯑꯩꯒꯤ ꯃꯦꯁꯦꯖ, ꯑꯩꯅ ꯄꯥꯝꯃꯤꯁꯦ, ꯍꯥꯏꯗꯤ ꯃꯉꯣꯟꯗ ꯌꯧꯍꯟꯈꯤꯕ, ꯃꯉꯣꯟꯗ ꯃꯦꯁꯦꯖ ꯊꯥꯈꯤꯕ ꯑꯃꯁꯨ ꯌꯥꯏꯅꯀꯣ꯫ ꯑꯗꯣ ꯀꯅꯥ ꯈꯪꯅꯤ, ꯍꯥꯏꯗꯤ ꯁꯤ ꯍꯥꯞꯄꯒ ꯅꯨꯃꯤꯠ ꯅꯤꯅꯤ ꯍꯨꯝꯅꯤ ꯁꯨꯕꯗ ꯉꯁꯥꯏꯒꯤ ꯑꯩꯅ ꯉꯥꯏꯔꯒ ꯂꯩꯔꯤꯕ ꯑꯃꯥꯎꯟ ꯅꯠꯇ꯭ꯔꯒ ꯑꯩꯒꯤ ꯂꯥꯛꯀꯗꯕꯗꯣ ꯐꯠ ꯂꯥꯎ ꯂꯥꯛꯑꯒꯁꯨ, ꯑꯗꯣ ꯂꯩꯗꯤ ꯑꯗꯨꯝ ꯂꯩꯖꯁꯅꯣꯕ ꯁꯤꯁꯦ꯫ ꯍꯦꯟꯅ ꯂꯥꯛꯄꯁꯨ ꯌꯥꯏꯅꯀꯣ꯫ ꯉꯁꯥꯏꯅ ꯑꯃꯥꯎꯟ ꯏꯒꯗꯕꯅꯤꯅ, ꯄꯦꯗ ꯏꯟ ꯐꯨꯜ ꯏꯕꯅꯤꯅ, ꯉꯁꯥꯏ ꯁꯝꯅ ꯍꯥꯏꯔꯕꯗ ꯑꯩ 5 ꯂꯦꯛꯁ ꯍꯥꯏꯗꯤ ꯂꯥꯛꯀꯗꯕꯗꯤ ꯂꯩꯌꯦ, ꯃꯤꯅ ꯄꯤꯔꯛꯀꯗꯕꯗꯤ ꯂꯩꯌꯦ, ꯑꯗꯣ ꯄꯤꯔꯛꯇꯕ ꯂꯩꯔꯦꯀꯣ꯫ 5 ꯂꯦꯛꯁꯇꯨꯗꯒꯤ ꯑꯍꯦꯟꯕ ꯀꯅꯥ ꯈꯪꯅꯤ ꯑꯇꯣꯞꯄ ꯂꯥꯛꯑꯒꯁꯨ꯫ ꯑꯗꯨꯗꯨꯅ ꯃꯊꯪꯒꯤ ꯅ꯭ꯌꯨ ꯃꯨꯟ ꯐꯥꯎꯕ ꯉꯥꯏꯔꯣ, ꯑꯗꯨꯒ ꯃꯊꯪꯒꯤ ꯅ꯭ꯌꯨ ꯃꯨꯟꯗ ꯁꯤꯁꯦ ꯃꯩ ꯊꯥꯗꯣꯛꯑꯒ ꯃꯄꯥꯟꯗ ꯑꯗꯨꯝ ꯀꯥꯝꯊꯣꯛꯄꯤꯕ ꯌꯥꯏꯀꯣ꯫ ꯑꯗꯣ ꯁꯤꯁꯦ ꯑꯗꯨꯝ ꯇꯧꯕꯗꯤ ꯌꯥꯏꯑꯕ, ꯑꯗꯨꯝ ꯊꯥ ꯈꯨꯗꯤꯡꯒꯤ ꯏꯁꯥꯅ ꯍꯥꯏꯇꯥꯔꯦꯀꯣ, ꯑꯩ ꯇꯧꯅꯤꯡꯕ ꯂꯩꯔꯒꯗꯤ ꯇꯧꯕꯗ ꯑꯀꯥꯏꯕ ꯀꯩꯝ ꯂꯩꯇꯦ꯫ ꯆꯦꯛꯀꯤ ꯖꯦꯔꯣꯛꯁ ꯑꯗꯨꯝ ꯂꯧꯊꯣꯛꯄꯤꯔꯣ ꯑꯗꯨꯝ ꯈꯔ ꯀꯣ, ꯑꯗꯨꯒ ꯑꯗꯨꯝ ꯁꯤꯒꯤ ꯃꯑꯣꯡꯁꯤꯗ ꯑꯗꯨꯃꯥꯏꯅ ꯏꯕꯤꯕꯀꯣ꯫ ꯑꯗꯣ ꯁꯤꯗ ꯀꯩꯅꯣꯗꯤ ꯈꯪꯉꯅꯤꯅꯀꯣ, ꯍꯥꯏꯗꯤ ꯏꯕꯒꯤ ꯃꯑꯣꯡ ꯀꯩꯀꯥꯁꯦ ꯂꯣꯏꯅꯃꯛ ꯑꯩ ꯎꯠꯇꯤ ꯎꯠꯂꯦꯅꯀꯣ꯫ ꯁꯤꯗ ꯃꯃꯤꯡ ꯏꯔꯦ, ꯔꯨꯄꯤꯁꯁꯤꯅ ꯄꯦꯗ ꯏꯟ ꯐꯨꯜ ꯏꯔꯦ, ꯑꯗꯨꯒ ꯗꯦꯠꯇꯅ ꯅꯥꯎ ꯏꯔꯦ, ꯁꯣꯝ ꯅꯥꯀꯟꯒꯤ ꯔꯨꯄꯤꯁꯁꯤꯗ ꯄꯦꯗ ꯏꯟ ꯐꯨꯜ ꯏꯔꯦ, ꯑꯗꯨ ꯁꯤꯒꯅꯦꯆꯔ ꯃꯄꯥꯗꯅ ꯍꯥꯏꯗꯤ ꯂꯣ ꯑꯣꯐ ꯑꯕꯟꯗꯟꯁ ꯍꯥꯏꯅ ꯏꯔꯦꯀꯣ꯫ ꯑꯗꯨꯒ 5207 ꯍꯥꯏꯗꯤ ꯑꯦꯟꯖꯦꯜ ꯅꯝꯕꯔꯁ ꯀꯩꯀꯥ ꯃꯌꯥꯝ ꯑꯃ ꯂꯩꯔꯦ, ꯖꯤꯕꯨ ꯁꯤꯝꯕꯜ ꯌꯦꯛꯑꯦ, ꯑꯩꯈꯣꯏꯒꯤ ꯄꯩꯁꯥꯒꯤ ꯁꯤꯝꯕꯜꯁ ꯌꯦꯛꯑꯦꯀꯣ ꯁꯤꯗ꯫ ꯑꯗꯨꯒ ꯁꯤꯗ ꯂꯥꯁꯇ ꯑꯟꯂꯤꯃꯤꯇꯦꯠ ꯑꯕꯟꯗꯦꯟꯁ, ꯑꯩꯉꯣꯟꯗ ꯍꯥꯏꯗꯤ ꯑꯟꯂꯤꯃꯤꯇꯦꯠꯇ ꯂꯥꯛꯅꯕ ꯍꯥꯏꯇꯥꯔꯦꯀꯣ ꯑꯕꯟꯗꯦꯟꯁꯁꯦ꯫ ꯑꯗꯣ ꯁꯤꯗ ꯂꯩꯔꯦꯀꯣ ꯑꯩꯈꯣꯏꯒꯤ ꯄꯩꯁꯥꯒꯤ ꯑꯣꯏꯅ ꯃꯦꯅꯤꯐꯦꯁꯇꯦꯁꯟ ꯑꯃꯒ ꯀꯩꯅꯣꯒꯤ ꯑꯩꯈꯣꯏꯅ ꯍꯌꯦꯡꯒ ꯍꯪꯆꯤꯠꯀꯁꯤꯗ ꯇꯧꯕ ꯌꯥꯕꯀꯣ꯫ Thank you.